ꯍꯜꯂꯣ ꯃꯌꯥꯝ, ꯉꯁꯤꯁꯦ ꯏꯆꯥ ꯅꯨꯄꯤ ꯑꯃ ꯂꯥꯛꯀꯗꯣꯔꯤꯌꯦ꯫ ꯑꯗꯨꯒꯤ ꯏꯃꯧ ꯅꯨꯄꯤꯅ ꯕꯣꯔꯥꯕꯨ ꯍꯧꯕꯣ, ꯆꯥꯕꯨ ꯂꯣꯟꯕꯣ꯫ ꯈꯔ ꯈꯔ ꯅꯛꯁꯤꯜꯂꯒ ꯑꯃꯨꯛ ꯎꯠꯂꯛꯑꯣ꯫ ꯃꯌꯥꯝ ꯇꯧꯔꯤꯌꯦ꯫ ꯑꯗꯣ ꯃꯌꯥꯝ ꯍꯣꯔꯦꯟ ꯏꯆꯥ ꯅꯨꯄꯤꯗꯣ ꯂꯥꯛꯑꯒ ꯑꯃꯨꯛ ꯌꯦꯡꯃꯤꯟꯅꯁꯦ꯫ ꯃꯁꯛꯇꯣ ꯎꯠꯂꯛꯀꯦ ꯍꯣꯔꯦꯟ ꯂꯥꯛꯑꯒ꯫ ꯁꯤꯗ ꯕꯣꯔꯥ, ꯃꯥꯏꯔꯦꯟ, ꯀꯣꯕꯤ ꯊꯝꯆꯦꯠ ꯃꯥꯏ, ꯑꯗꯩ ꯁꯤꯗꯁꯨ ꯈꯔ ꯈꯔ ꯁꯦꯝꯃꯒ ꯂꯩꯔꯤꯕꯀꯣ꯫ ꯇꯧꯁꯦ꯫ ꯕꯣꯔꯥ ꯍꯧꯅꯕ ꯃꯌꯥꯝ꯫ ꯃꯌꯥꯝꯅ ꯄꯥꯝꯅꯕ ꯀꯦꯇꯂꯤꯗꯨꯗ ꯗꯥꯏꯔꯦꯛ ꯁꯅꯥꯒꯤ ꯀꯦꯇꯂꯤ꯫ ꯁꯅꯥꯒꯤ ꯀꯦꯇꯂꯤꯗ ꯄꯤꯛ ꯊꯟꯅ ꯆꯥ ꯂꯣꯜꯂꯦ꯫ ꯑꯗꯨꯒ ꯕꯣꯔꯥꯁꯤ ꯍꯣꯔꯦꯟ ꯂꯥꯛꯑꯒ ꯃꯤꯗꯣ ꯀꯅꯥꯅꯣ, ꯀꯗꯥꯏꯗꯩꯅꯣ ꯈꯣꯠꯄꯅꯣ ꯑꯗꯨꯗꯤ ꯃꯉꯣꯟꯗ ꯏꯟꯇ꯭ꯔꯣꯗꯛꯁꯟ ꯇꯧꯍꯜꯂꯁꯦꯕꯀꯣ꯫ ꯍꯣꯏ, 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 ꯍꯣꯏ꯫ ꯑꯗꯨꯅ ꯐꯔꯅꯤ꯫ ꯇꯧꯍꯜꯂꯛꯁꯤ, ꯇꯧꯍꯜꯂꯛꯁꯤ꯫ ꯑꯗꯨ ꯃꯥ ꯂꯥꯛꯄꯒꯤ ꯑꯩꯈꯣꯏ ꯁꯤꯟ ꯂꯥꯡꯉꯤ꯫ ꯃꯥꯁꯦ ꯃꯅꯤꯄꯨꯔꯤꯒꯤ ꯏꯟꯖꯥꯡ ꯅꯥꯄꯤ ꯑꯗꯩ ꯀꯩꯀꯥꯁꯦ ꯃꯌꯥꯝ ꯆꯥꯅꯤꯡꯉꯦ ꯍꯥꯏꯌꯦꯕꯀꯣ꯫ ꯁꯤꯡꯖꯨꯁꯨ ꯌꯥꯎꯔꯤ꯫ ꯁ꯭ꯋꯥꯏꯒꯤꯗꯤ ꯑꯗꯨꯝ ꯃꯥ ꯑꯗꯨꯝ ꯆꯥꯔ ꯂꯩꯔꯕꯅꯤꯅ ꯃꯩꯇꯩꯒꯤ ꯑꯣꯏꯕ ꯆꯤꯟꯖꯥꯛꯁꯦ ꯃꯥ ꯆꯥꯅꯤꯡꯉꯦ ꯍꯥꯏꯌꯦꯕꯀꯣ꯫ ꯑꯗꯣ ꯀꯩꯅꯣ ꯇꯧꯔꯦ, ꯑꯩꯅ ꯕꯣꯔꯥ ꯍꯧꯕꯤꯔꯦ, ꯁꯤꯡꯖꯨ ꯇꯧꯕꯤꯔꯦ꯫ ꯑꯗꯣ ꯃꯪꯒꯜꯒꯁꯦ ꯌꯥꯝ ꯇꯤꯡꯍꯧꯗ꯭ꯔꯦ꯫ ꯃꯪꯒꯜ ꯀꯩꯀꯥꯒꯗꯣ ꯃꯊꯪꯗ ꯀꯦꯂꯤ ꯆꯅꯥ ꯄꯤꯖꯔꯒꯦ, ꯃꯊꯪ ꯐꯖꯅ꯫ ꯉꯁꯤꯒꯤꯗꯤ ꯕꯣꯔꯥ, ꯁꯤꯡꯖꯨ, ꯄꯥꯐꯣꯔ ꯈꯔ ꯇꯥꯎꯔꯦ꯫ ꯑꯗꯨꯒ ꯃꯌꯥꯝꯒꯤ ꯃꯃꯥꯡꯗ ꯏꯟꯇ꯭ꯔꯣꯗꯛꯁꯟ ꯇꯧꯍꯜꯂꯛꯑꯒꯦ ꯍꯣꯔꯦꯟ ꯃꯥ ꯂꯥꯛꯑꯒ꯫ ꯉꯁꯤ ꯈꯔ ꯁꯤꯟꯖ ꯂꯥꯡꯖꯔꯦ, ꯃꯥ ꯂꯥꯛꯑꯒ ꯑꯃꯨꯛ ꯎꯠꯂꯛꯑꯒꯦ ꯃꯌꯥꯝ꯫ ꯍꯣꯏ, ꯍꯣꯏ꯫ ꯑꯗꯣ ꯑꯩꯈꯣꯏꯅ ꯉꯁꯤ ꯇꯧꯗꯣꯔꯤꯕꯁꯤ, ꯁꯤꯅ ꯁꯤꯡꯖꯨꯒꯤ ꯀꯣꯕꯤ ꯈꯔ ꯁꯣꯏꯕ ꯍꯧꯔꯦ꯫ ꯑꯗ ꯁꯤ ꯃꯣꯔꯣꯛꯁꯤ ꯈꯤꯇꯪ ꯀꯥꯔꯞꯅ ꯀꯩꯅꯣ ꯇꯧꯔꯦ, ꯉꯧꯔꯦ꯫ ꯑꯗꯣ ꯁꯤꯅ ꯃꯤꯊꯤ ꯃꯇꯣꯟꯅꯤ꯫ ꯑꯗꯨꯒ ꯄꯥꯐꯣꯔ ꯈꯔ ꯑꯃꯁꯨ ꯇꯥꯎꯔꯦ꯫ ꯑꯗꯣ ꯍꯣꯔꯦꯟ ꯃꯣꯏ ꯀꯣꯕꯤꯁꯤꯁꯨ ꯀꯣꯠꯀꯅꯤ ꯍꯥꯏꯔꯤꯌꯦ꯫ ꯁꯤꯅꯤ ꯑꯩꯈꯣꯏ ꯉꯁꯤ ꯏꯆꯥꯅꯨꯄꯤꯗꯣ ꯂꯥꯛꯄꯗ ꯑꯩꯈꯣꯏꯅ, ꯃꯥꯁꯦ ꯅꯍꯥꯟꯈꯩ ꯉꯥꯔꯤ ꯉꯇꯥꯏ ꯀꯔꯤ ꯀꯔꯥꯁꯦ ꯆꯥꯕ ꯏꯐꯪ ꯐꯪꯗꯕ ꯖꯥꯠꯅꯤ꯫ ꯑꯗꯣ ꯄꯨꯟꯅ ꯆꯥꯃꯤꯟꯅꯔꯒꯦ꯫ Thanks to YouTube family. ꯌꯨꯇ꯭ꯌꯨꯕꯅꯅꯦ, ꯌꯨꯇ꯭ꯌꯨꯕꯅ ꯑꯩꯈꯣꯏ ꯃꯌꯥꯝꯁꯦ ꯅꯛꯁꯜꯍꯜꯂꯦꯕ ꯌꯥꯝ ꯂꯥꯞꯅ꯫ ꯃꯥꯅꯦ, ꯃꯥꯅꯦ꯫ ꯑꯧ, ꯌꯨꯇ꯭ꯌꯨꯕꯁꯤꯅ ꯑꯩꯈꯣꯏ ꯃꯌꯥꯝꯁꯦ ꯂꯣꯏꯅꯃꯛ ꯅꯛꯁꯜꯍꯜꯂꯦ, ꯑꯗꯨꯒ ꯑꯩꯈꯣꯏꯁꯦ ꯂꯣꯏ ꯅꯨꯡꯁꯤꯅꯍꯜꯂꯦꯅ ꯍꯥꯏꯕ ꯇꯥꯔꯦ ꯀꯣ꯫ ꯁꯤꯅ ꯃꯤꯊꯤ ꯃꯇꯣꯟꯅꯤ꯫ ꯁꯤ ꯈꯔ ꯃꯊꯛꯇ ꯁꯪꯂꯤ ꯁꯪꯂꯤ ꯍꯥꯞꯄꯒꯦ꯫ ꯑꯗꯣ ꯌꯥꯝꯅ ꯃꯌꯥꯟꯁꯦ ꯂꯩꯇ꯭ꯔꯦꯕꯀꯣ, ꯑꯩꯈꯣꯏꯅ ꯍꯥꯟꯅꯁꯨ ꯂꯩꯍꯧꯗ꯭ꯔꯦ꯫ ꯑꯗꯣ ꯁꯤꯒ ꯀꯣꯕꯤꯁꯦ ꯈꯔ ꯁꯣꯏꯔꯦ꯫ ꯁꯤꯅꯤ ꯇꯧꯔꯤꯁꯦ꯫ ꯍꯣꯔꯦꯟ ꯃꯥ ꯂꯥꯛꯑꯀꯥꯟꯗ ꯎꯠꯂꯛꯀꯦ ꯃꯌꯥꯝ ꯑꯃꯨꯛ꯫ ꯃꯔꯣꯏ ꯃꯄꯥꯡꯁꯦ, ꯁꯤ ꯃꯌꯥꯝꯁꯤ ꯍꯣꯔꯦꯟ ꯁꯣꯏꯕ ꯍꯥꯄꯛꯑꯅꯤ꯫ ꯑꯗꯨꯒ ꯍꯧꯕ ꯍꯧꯒꯠꯂꯦ꯫ ꯁꯤꯅꯤ꯫ ꯍꯣꯔꯦꯟ ꯂꯥꯛꯑꯒ ꯍꯣꯕꯦ ꯍꯣꯕꯦ ꯇꯧꯕꯗꯣ ꯅꯨꯡꯉꯥꯏꯇ꯭ꯔꯕ, ꯁꯨꯝ ꯉꯥꯛꯇꯪ ꯐꯝꯃꯤꯟꯅꯔꯒ ꯋꯥꯔꯤ ꯋꯥꯇꯥꯏ ꯁꯥꯟꯅꯕꯗꯣꯀꯣ꯫ ꯑꯗꯨꯅ ꯐꯕ ꯅꯠꯇꯦ, ꯑꯩ ꯑꯗꯨꯝ ꯆꯥꯛꯈꯨꯝꯗ ꯕꯣꯔꯥ ꯍꯧꯕ ꯁꯤꯡꯖꯨ ꯍꯧꯕ ꯇꯧ ꯂꯩꯔꯅꯤ, ꯑꯩ ꯅꯨꯡꯉꯥꯏꯇ꯭ꯔꯕ ꯑꯗꯨꯗꯣ꯫ ꯇꯦꯡ ꯇꯦꯡ ꯇꯦꯡ꯫ ꯑꯩꯅ ꯉꯁꯥꯏꯗꯒꯤ ꯉꯥꯏꯔꯤꯕ ꯃꯁꯛ ꯐꯖꯕꯤ ꯏꯅꯥꯎꯅꯨꯄꯤꯁꯤꯗ ꯂꯥꯛꯑꯦ꯫ ꯇ꯭ꯔꯥꯐꯤꯛ ꯖꯥꯝ ꯃꯌꯥꯝ ꯂꯩꯔꯝꯕꯗꯨꯒꯤ꯫ ꯂꯥꯛꯑꯣ, ꯂꯥꯛꯑꯣ꯫ ꯅꯪ ꯃꯈꯣꯟ ꯇꯥꯕꯗ ꯑꯃꯁꯤ ꯍꯧꯒꯠꯂꯛꯑꯕ ꯈꯪꯗꯦ ꯃꯤ ꯗꯣꯡ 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 ꯇꯧꯋꯦ꯫ ꯇꯨ, ꯇꯨ, ꯅꯦꯅꯦ ꯂꯥꯛꯑꯦ, ꯅꯦꯅꯦ ꯂꯥꯛꯑꯦ꯫ ꯍꯥꯏ ꯇꯧꯔꯛꯑꯣ, ꯍꯥꯏ ꯇꯧꯔꯛꯑꯣ ꯁꯤ ꯅꯦꯅꯦ ꯂꯥꯛꯑꯦ꯫ ꯅꯦꯅꯦ ꯂꯥꯛꯑꯦ, ꯍꯥꯏ ꯇꯧꯔꯛꯑꯣ, ꯅꯦꯅꯦ ꯂꯥꯛꯑꯦ꯫ ꯅꯦꯅꯦ ꯂꯥꯛꯑꯦ, ꯍꯥꯏ ꯇꯧꯔꯛꯑꯣ꯫ ꯅꯦꯅꯦ ꯂꯥꯛꯑꯦ꯫ ꯂꯥꯛꯄꯗꯁꯨ ꯅꯝꯃꯣ ꯕ꯭ꯂꯣꯛ꯫ ꯕꯣꯔꯥ꯫ ꯍꯥꯎꯗꯧ ꯃꯥꯜꯂꯦ꯫ ꯃꯌꯥꯝ, ꯏꯆꯥꯅꯨꯄꯤ ꯉꯁꯥꯏ ꯑꯩꯅ ꯂꯥꯛꯀꯅꯤ ꯍꯥꯏꯕꯗꯣ ꯂꯥꯛꯑꯦ꯫ ꯑꯗꯣ ꯄꯨꯟꯅ ꯆꯥꯃꯤꯟꯅꯔꯛꯑꯒꯦ꯫ ꯁꯤꯡꯖꯨ ꯕꯣꯔꯥ꯫ ꯑꯗꯣ ꯁꯤꯒꯤ ꯃꯌꯥꯝꯁꯤꯅ ꯂꯣꯏ ꯈꯟꯖꯟꯈꯔꯦ꯫ ꯇꯣ꯫ ꯕꯣꯔꯥ꯫ ꯕꯣꯔꯥ, ꯀꯔꯤ ꯀꯔꯥ, ꯄꯥꯐꯣꯔ꯫ ꯁꯤꯡꯖꯨ꯫ ꯎ ꯃꯣꯔꯣꯛ꯫ ꯑꯗꯨꯒ ꯁꯤꯗꯒꯤ ꯃꯥ ꯂꯥꯝ ꯐꯪꯉꯔꯣꯏ꯫ ꯇꯦꯕꯜꯁꯤꯗ ꯑꯩꯅ ꯐꯪꯉꯦ, ꯐꯪꯉꯦ ꯑꯗꯨꯝ꯫ ꯍꯣꯏ, ꯅꯪ ꯍꯥꯟꯅ ꯆꯥꯔꯣ꯫ ꯑꯗꯨꯒ ꯀꯃꯥꯏ ꯀꯃꯥꯏ ꯇꯧꯒꯦꯗꯣ, ꯑꯗꯣ ꯍꯥꯏꯔꯣ, ꯍꯥꯎꯏ ꯍꯥꯎꯇꯦꯗꯣ, ꯑꯗꯨꯒ ꯅꯪ ꯏꯟꯇ꯭ꯔꯣꯗꯛꯁꯟ ꯃꯆꯥ ꯑꯃ ꯇꯧꯔꯣ, ꯀꯗꯥꯏꯗꯒꯤꯅꯣ ꯈꯣꯠꯄꯅꯣ ꯍꯥꯏꯕꯗꯤ꯫ ꯀꯣ? ꯁꯨꯝ ꯍꯥꯏꯕꯗꯤ, ꯀꯥꯏꯗꯒꯤꯅꯣ, ꯀꯃꯥꯏ ꯈꯪꯅꯕꯅꯣ? ꯁꯤ ꯑꯩꯈꯣꯏꯒ ꯀꯃꯥꯏꯅ ꯈꯪꯅꯕꯅꯣ, ꯀꯃꯥꯏꯅ ꯁꯨꯝ ꯈꯪꯅꯕꯅꯣꯗꯣ, ꯑꯗꯣ ꯍꯥꯏꯁꯦꯕꯀꯣ꯫ ꯉꯥꯏꯈꯣ, ꯅꯪ ꯍꯥꯟꯅ ꯆꯥꯔꯣ꯫ ꯋꯥꯔꯤꯗꯣ ꯃꯔꯛ ꯃꯔꯛꯇ ꯑꯗꯨꯝ ꯂꯤꯔꯛꯑꯣꯕ, ꯅꯠꯇ꯭ꯔꯗꯤ ꯏꯪꯈ꯭ꯔꯅꯤꯕ꯫ ꯑꯩ ꯕꯣꯔꯥ ꯍꯥꯟꯅ ꯆꯥꯔꯒꯦ꯫ ꯆꯥꯔꯣ, ꯆꯥꯔꯣ, ꯆꯥꯔꯣ꯫ ꯊꯨꯝ ꯃꯣꯔꯣꯛ ꯅꯝꯕ ꯈꯣꯠꯄ ꯌꯥꯝ ꯆꯥꯔꯣ꯫ ꯍꯥꯎꯕ꯭ꯔꯥ, ꯍꯥꯎꯕ꯭ꯔꯥ? ꯍꯥꯎꯋꯦ꯫ ꯏꯪꯗꯤ ꯏꯪꯉꯝꯃꯅꯤ꯫ ꯆꯥꯁꯤ꯫ ꯁꯤꯡꯖꯨ ꯆꯥꯎꯀꯣ, ꯀꯣꯠꯅꯕ꯫ ꯃꯌꯥꯝ ꯑꯩꯁꯨ ꯍꯧꯔꯦ꯫ ꯍꯧꯔꯦ, ꯍꯧꯔꯦ꯫ ꯎ ꯃꯣꯔꯣꯛ ꯁꯥꯎꯔꯦ꯫ ꯆꯥꯗꯕ ꯀꯨꯏꯕꯒꯤ ꯑꯃ ꯌꯥꯝꯅ ꯃꯍꯥꯎ ꯑꯣꯏꯅ ꯇꯦꯁ ꯂꯧꯔꯒ ꯆꯥꯗꯣꯏꯅꯦ ꯑꯩ꯫ ꯍꯥꯎꯋꯦ꯫ ꯏꯆꯦꯅ ꯌꯥꯝꯅ ꯅꯨꯡꯁꯤꯕꯤꯗꯅ ꯑꯩꯕꯨ ꯀꯧꯕꯤꯕꯗꯣ꯫ ꯊꯥꯡꯒꯠꯂꯣ ꯃꯊꯛꯇ꯫ ꯌꯥꯔꯅꯤ꯫ ꯁꯤꯡꯖꯨ ꯇꯦꯁ ꯇꯧꯖꯧ꯫ ꯃꯊꯦꯜꯁꯦ꯫ ꯅꯪ ꯀꯥꯏꯗ ꯄꯥꯏꯔꯤꯅꯣ? ꯀꯥꯏ ꯄꯥꯏ? ꯃꯄꯥꯗ ꯊꯣꯛꯎꯁꯨ꯫ ꯃꯃꯥ ꯐꯤꯁꯨ ꯌꯥꯎꯗꯦ꯫ ꯍꯥꯏꯌꯣ꯫ ꯃꯊꯨꯝ ꯇꯤꯁꯨ ꯄꯨꯔ ꯂꯥꯛꯑꯣ꯫ ꯊꯨꯝ ꯃꯣꯔꯣꯛ ꯂꯣꯏ ꯅꯝꯕ꯭ꯔꯥ? ꯑꯩꯁꯨ ꯊꯝꯒꯦꯀꯣ꯫ ꯅꯪ ꯍꯥꯎꯔꯦ ꯍꯥꯏ ꯌꯥꯏ꯫ ꯉꯥꯔꯤ ꯃꯅꯝꯗꯣ꯫ ꯉꯥꯔꯤꯒꯁꯦ ꯉꯁꯥꯏꯗꯒꯤ ꯂꯧꯔꯤꯕꯅꯤ꯫ ꯁꯤꯡꯖꯨꯁꯦ ꯃꯌꯥꯟ ꯃꯌꯥꯟꯅꯤ꯫ ꯇꯤꯁꯨ ꯄꯤꯌꯣ ꯑꯩ ꯄꯄꯥꯗ꯫ ꯃꯥ, ꯑꯩ ꯁꯤꯡꯖꯨꯁꯦ ꯄꯥꯐꯣꯔꯒ ꯂꯣꯏꯁꯟꯒꯦ ꯇꯧꯔ ꯀꯥꯎꯔꯦ꯫ ꯂꯣꯏꯗ꯭ꯔꯁꯨ ꯌꯥꯏ꯫ ꯂꯣꯏꯗ꯭ꯔꯁꯨ ꯌꯥꯏꯗ꯫ ꯁꯤ ꯌꯥꯏ꯫ ꯁꯤ ꯑꯗꯨꯝ ꯆꯥꯔꯒꯦ꯫ ꯑꯩ ꯏꯟꯇ꯭ꯔꯣꯗꯛꯁꯟ ꯇꯧꯒꯦ꯫ ꯇꯧꯔꯣ, ꯇꯧꯔꯣ꯫ ꯃꯌꯥꯝ, ꯑꯩꯒꯤ ꯃꯤꯡ ꯅꯨꯁꯩꯕ ꯁꯂꯩꯂꯥ ꯆꯤꯉꯥꯈꯝ꯫ ꯑꯗꯨꯒ ꯑꯩꯁꯦ ꯆꯦꯆꯦꯒꯤ ꯚꯤꯗꯤꯑꯣꯁꯦ ꯆꯍꯤ 1ꯗꯒꯤ ꯌꯦꯡꯕ ꯍꯧꯕꯅꯦꯕ꯫ ꯑꯗꯨꯗ ꯑꯩꯁꯦ ꯑꯗꯨꯝ ꯄꯥꯎ ꯐꯥꯎꯅꯅꯤꯡꯗꯅ ꯂꯩꯕ꯫ ꯑꯩꯁꯦ ꯄꯥꯎ ꯍꯦ, ꯀꯠ ꯇꯧꯈ꯭ꯔꯦ꯫ ꯄꯥꯎ ꯐꯥꯎꯅꯕꯁꯦ, ꯍꯥꯏꯗꯤ, ꯑꯩꯅ ꯑꯃꯨꯛ ꯀꯃꯦꯟ ꯄꯤꯔꯒ ꯑꯃꯨꯛ ꯄꯥꯔꯛꯇ꯭ꯔꯗꯤ ꯀꯥꯏꯅ ꯈꯜꯂꯒ ꯑꯩꯗꯣ ꯈꯟꯖꯥꯟꯅ ꯂꯩꯕꯗꯣ ꯑꯩꯅ ꯇꯧꯗꯤ ꯇꯧꯔꯒꯦꯅ ꯀꯃꯦꯟꯁꯦ ꯑꯗꯨꯝ ꯇꯧꯔꯦꯕ꯫ ꯑꯗꯨꯒ ꯍꯦꯛ ꯇꯧꯕꯒ ꯌꯨꯝꯗ ꯂꯥꯛꯑꯣꯅ ꯀꯧꯔꯛꯑꯦ꯫ ꯑꯗꯨꯒ ꯏꯃꯣꯏꯅꯨꯒꯤꯁꯨ ꯆꯥꯛ ꯆꯥꯔꯦ꯫ ꯉꯥ ꯑꯍꯥꯎ ꯑꯍꯥꯎꯕ ꯇꯧꯔ ꯆꯥꯊꯔꯦ꯫ ꯑꯗꯣ ꯉꯁꯤ ꯑꯃꯨꯛ ꯁꯤꯡꯖꯨ ꯆꯥꯕ ꯂꯥꯛꯑꯦ꯫ ꯑꯗꯨꯅꯦ ꯑꯩꯈꯣꯏꯅ ꯁꯨꯃꯥꯏꯅꯒ ꯑꯩꯈꯣꯏꯁꯨ ꯕꯥꯔꯦꯟꯗ ꯂꯩ ꯀꯥꯏꯅ ꯍꯥꯏꯔꯛꯄꯁꯦ ꯀꯌꯥꯝ ꯍꯦꯛꯇ ꯑꯩꯈꯣꯏꯁꯨ ꯎꯅꯅꯤꯡꯉꯦꯕ ꯌꯥꯝꯅ, ꯅꯪꯅ ꯍꯥꯏꯔꯛꯄꯗꯣ꯫ ꯑꯗꯣ ꯀꯃꯦꯟꯁꯦ ꯄꯤꯔꯛꯑꯒ ꯑꯩꯅ ꯔꯤꯄ꯭ꯂꯥꯏ ꯇꯧꯔ ꯃꯇꯨꯡꯗ ꯑꯃꯨꯛ ꯈꯔ ꯂꯩꯔꯒ ꯑꯃꯨꯛ ꯈꯤꯇꯪ ꯇꯞꯄꯦꯀꯣ꯫ ꯃꯥꯁꯨ ꯊꯕꯛ ꯆꯤꯟꯕꯒꯤ꯫ ꯑꯩ ꯊꯕꯛ ꯆꯠꯊꯣꯛ ꯆꯠꯁꯤꯟ ꯇꯧꯕꯅꯤꯅ, ꯍꯥꯏꯗꯤ, ꯀꯃꯦꯟꯗꯣ ꯄꯥꯛꯅ ꯌꯦꯡꯗ꯭ꯔꯦꯕ꯫ ꯌꯦꯡꯍꯧꯗꯕ, ꯁꯪꯀꯥꯟꯗ ꯌꯦꯡꯉꯕ꯫ ꯑꯗꯒꯤ ꯀꯃꯦꯟ ꯔꯤꯄ꯭ꯂꯥꯏ ꯇꯧꯔꯛꯄ꯭ꯔꯥ ꯀꯥꯏꯅ ꯌꯦꯡꯕꯗꯣ, ꯆꯦꯛ ꯇꯧꯕꯗꯨꯗ ꯇꯧꯔꯛꯑꯝꯕꯗꯨꯗ ꯑꯩꯁꯨ ꯑꯗꯨꯝ ꯏꯟꯁꯇꯥꯒ꯭ꯔꯥꯝꯗꯩ ꯀꯩꯗꯒꯤ ꯄꯤꯅꯔꯒ ꯑꯗꯨꯝ ꯁꯤꯅꯦ ꯑꯩꯈꯣꯏꯒꯤ꯫ ꯍꯥꯃꯤꯌꯥ ꯑꯩꯈꯣꯏꯒꯤ꯫ ꯑꯩꯈꯣꯏꯒꯤ ꯅꯦꯅꯦ ꯂꯥꯛꯑꯦ ꯍꯥꯏꯔꯗꯤ ꯅꯪ꯫ ꯅꯦꯅꯦꯅ ꯑꯩ꯫ ꯑꯗꯨꯅꯦ, ꯌꯨꯇ꯭ꯌꯨꯕ ꯇꯧꯔꯝꯗ꯭ꯔꯗꯤ ꯑꯃꯨꯛ ꯈꯪꯅꯔꯣꯏꯗꯣꯏꯅꯦ꯫ ꯑꯗꯨꯅꯦ꯫ ꯈꯪꯅꯔꯣꯏꯗꯣꯏꯅꯦ꯫ ꯌꯨꯇ꯭ꯌꯨꯕꯁꯤꯗꯒꯤ, ꯌꯨꯇ꯭ꯌꯨꯕꯁꯦ ꯀꯌꯥꯃꯨꯛ ꯌꯥꯝꯅꯀꯣ, ꯃꯤꯁꯤꯡꯁꯦ ꯅꯛꯁꯟꯅꯍꯟꯒꯦ, ꯀꯥꯟꯅꯒꯦ ꯍꯥꯏꯕꯗꯣ꯫ ꯁꯤ ꯌꯦꯡꯉꯣ꯫ ꯑꯩꯈꯣꯏꯅ ꯃꯥꯅꯦ꯫ ꯁꯤꯗꯩꯁꯤꯗ ꯂꯥꯞꯅ ꯂꯩꯅꯔꯒꯁꯨꯀꯣ, ꯅꯣꯏ ꯑꯩꯈꯣꯏ ꯊꯦꯡꯅꯅꯤ ꯈꯪꯕ꯭ꯔꯥ? ꯈꯪꯗꯦꯕ꯫ ꯈꯪꯗꯦ ꯍꯥꯏꯕ꯫ ꯌꯥꯝ ꯅꯨꯡꯉꯥꯏ꯫ ꯁꯣꯁꯦꯜ ꯃꯤꯗꯤꯌꯥꯒꯤꯁꯨ ꯀꯥꯟꯅꯕ ꯍꯥꯏꯁꯦ꯫ ꯃꯥꯅꯦ, ꯃꯥꯅꯦ꯫ ꯑꯇꯩ ꯑꯇꯩ ꯀꯔꯤꯝ ꯈꯟꯗꯦ, ꯁꯨꯃꯥꯏꯅ ꯃꯌꯥꯝꯒ ꯏꯟꯇꯔꯦꯛꯁꯟ ꯇꯧꯕꯀꯣ, ꯁꯨꯃꯥꯏꯅ ꯇꯧꯕꯁꯦ ꯌꯥꯝ ꯅꯨꯡꯉꯥꯏꯌꯦꯕ꯫ ꯑꯗꯣ ꯑꯩꯈꯣꯏꯗꯤ ꯀꯃꯦꯟꯁꯦ ꯑꯗꯨꯝ ꯉꯥꯏꯍꯥꯛꯇ ꯆꯦꯛ ꯇꯧꯋꯦ ꯑꯩꯗꯤ꯫ ꯑꯩꯈꯣꯏ ꯆꯤꯆꯦꯅ ꯊꯕꯛ ꯆꯠꯊꯣꯛꯈ꯭ꯔꯒꯁꯨꯀꯣ, ꯑꯩꯗꯤ ꯉꯥꯏꯍꯥꯛꯇ ꯀꯃꯦꯟꯁꯦ ꯆꯦꯛ ꯇꯧꯋꯦꯕ꯫ ꯀꯃꯦꯟꯁꯦ ꯑꯩ ꯌꯥꯝ ꯏꯝꯄꯣꯔꯇꯦꯟ ꯑꯣꯏꯅ ꯈꯟꯖꯩꯌꯦꯕꯀꯣ꯫ ꯑꯗꯣ ꯃꯌꯥꯝꯒꯤ ꯔꯤꯄ꯭ꯂꯥꯏꯁꯨ ꯑꯗꯨꯝ ꯄꯤꯔꯛꯀꯅꯤ, ꯔꯤꯄ꯭ꯂꯥꯏ ꯄꯤꯗꯕꯁꯨ ꯌꯥꯎꯔꯣꯏ꯫ ꯀꯃꯦꯟꯗꯤ ꯑꯗꯨꯝ ꯆꯦꯛ ꯇꯧꯋꯦ꯫ ꯊꯦꯡꯕ ꯈꯣꯠꯄ ꯑꯗꯨꯅ ꯈꯔ, ꯑꯗꯨꯅ ꯊꯕꯛ ꯆꯤꯟꯕꯩ ꯈꯣꯠꯄꯒꯤꯗꯤ ꯑꯣꯏꯕ ꯌꯥꯏꯀꯣ꯫ ꯑꯗꯨ ꯑꯣꯏꯔꯁꯨ ꯃꯃꯥꯡꯒꯤ ꯆꯍꯤ ꯑꯃ ꯐꯥꯈ꯭ꯔꯕ ꯚꯤꯗꯤꯑꯣꯒꯁꯦ ꯑꯩ ꯑꯗꯨꯝ ꯂꯣꯏ ꯆꯦꯛ ꯇꯧꯋꯦꯕ꯫ ꯀꯃꯦꯟꯁꯦ ꯆꯦꯛ ꯑꯗꯨꯝ ꯇꯧꯕꯅꯤꯅꯅꯦ, ꯁꯤꯒꯤ ꯀꯃꯦꯟꯁꯤꯅ ꯃꯤ ꯀꯌꯥ ꯀꯃꯦꯟ ꯇꯧꯔꯛꯏ ꯀꯥꯏꯁꯦ ꯂꯣꯏ ꯆꯤꯟꯐꯥ ꯄꯨꯔꯕꯅꯦ꯫ ꯃꯥꯅꯦ꯫ ꯑꯗꯨꯃꯥꯏꯅ ꯂꯣꯏꯅꯃꯛ꯫ ꯃꯣꯔꯣꯛ ꯕꯣꯔꯥꯁꯦ ꯋꯥꯔꯤ ꯀꯥꯎ꯫ ꯍꯥꯏꯗꯤ ꯑꯩꯈꯣꯏꯁꯨ ꯅꯨꯡꯉꯥꯏꯌꯦꯕ ꯀꯃꯦꯟꯒ ꯄꯥꯕꯤꯔꯛꯑꯒ꯫ ꯍꯥꯏꯗꯤ ꯃꯁꯨ ꯑꯩꯗꯤ ꯑꯃꯨꯛ ꯚ꯭ꯌꯨꯋꯔꯅꯤꯗꯅ, ꯀꯃꯦꯟꯠꯀ ꯑꯃꯨꯛ ꯄꯥꯕꯤꯔꯒ, ꯍꯥꯏꯗꯤ ꯑꯃꯨꯛ ꯔꯤꯄ꯭ꯂꯥꯏꯒ ꯇꯧꯔꯛꯄꯗꯣ ꯑꯩꯈꯣꯏꯗꯁꯨ ꯐꯥꯎꯕꯗꯣ꯫ ꯑꯗꯨꯅꯦ, ꯑꯩꯈꯣꯏꯁꯨꯅꯦ, ꯑꯩꯈꯣꯏꯁꯨ ꯅꯍꯥꯟꯋꯥꯏ ꯑꯃꯨꯛꯀꯣ ꯃꯤꯒꯤ ꯌꯨꯇ꯭ꯌꯨꯕꯇ ꯀꯃꯦꯟ ꯇꯧꯈ꯭ꯔꯦꯗꯅ, ꯔꯤꯄ꯭ꯂꯥꯏ ꯇꯧꯔꯛꯄ꯭ꯔꯥ, ꯔꯤꯄ꯭ꯂꯥꯏ ꯇꯧꯔꯛꯄ꯭ꯔꯥ ꯉꯥꯏꯍꯥꯛꯇ ꯑꯗꯨꯝ ꯐꯥꯛꯇꯣꯛꯑꯒ ꯌꯦꯡꯉꯦꯕꯀꯣ꯫ ꯑꯗꯣ ꯉꯁꯥꯏꯒꯤ ꯃꯤꯅ ꯔꯤꯄ꯭ꯂꯥꯏꯁꯦ ꯑꯩꯈꯣꯏꯅ ꯇꯧꯕ, ꯀꯃꯦꯟ ꯇꯧꯈ꯭ꯔꯒ ꯔꯤꯄ꯭ꯂꯥꯏ ꯍꯜꯂꯛꯄꯁꯦ, ꯁꯤ ꯑꯩꯈꯣꯏꯁꯨ ꯌꯥꯝ ꯉꯥꯏꯌꯦꯕꯀꯣ꯫ ꯇꯧꯔꯛꯇꯣꯏꯅꯦꯕꯀꯣ꯫ ꯇꯧꯔꯛꯇꯗꯤ ꯑꯩꯗꯤ ꯌꯥꯝ ꯅꯨꯡꯉꯥꯏ꯫ ꯌꯨꯇ꯭ꯌꯨꯕꯀꯤ ꯃꯇꯦꯡꯅ ꯌꯦꯡꯉꯣ, ꯏꯆꯥꯁꯨ ꯊꯦꯡꯅꯔꯦ꯫ ꯃꯌꯥꯝ ꯑꯩꯈꯣꯏꯒꯤ ꯌꯨꯇ꯭ꯌꯨꯕꯇ ꯀꯅꯥꯒꯨꯝꯕ ꯑꯗꯨꯝ ꯃꯅꯤꯄꯨꯔ ꯁꯤꯗꯩꯁꯤꯗ ꯕꯥꯍꯔꯦꯟꯗ ꯑꯇꯩꯗ ꯂꯩꯕꯒꯨꯝꯕ ꯌꯥꯎꯔꯗꯤꯀꯣ, ꯀꯃꯦꯟ ꯇꯧꯁꯟꯕꯤꯔꯝꯃꯣ꯫ ꯀꯃꯦꯟ ꯇꯧꯁꯟꯕꯤꯔꯝꯃꯣ꯫ ꯑꯗꯨꯒ ꯎꯁꯨ ꯑꯗꯨꯝ ꯎꯅꯁꯤꯀꯣ ꯑꯩꯈꯣꯏ꯫ ꯑꯗꯨꯒ ꯆꯥꯛ ꯏꯟꯖꯥꯡ ꯍꯥꯎ ꯍꯥꯎꯕ ꯌꯥꯝ ꯄꯤꯖꯕꯅꯦ꯫ ꯑꯩ ꯁꯣꯝꯗ ꯁꯤꯡꯖꯨꯒ ꯆꯥꯔꯛꯄꯣꯟꯇꯦꯗ ꯏꯕꯦꯝꯃ꯫ ꯅꯣꯏ ꯆꯦꯆꯦꯅ ꯁꯤ ꯂꯥꯛꯑꯀꯥꯟꯗ ꯇꯝꯕꯤꯗꯅ ꯑꯩ ꯁꯤꯡꯖꯨꯁꯦ ꯑꯗꯨꯝ ꯆꯥꯛꯀꯗ ꯆꯥꯔꯁꯨ ꯉꯝꯃꯦ ꯍꯧꯖꯤꯛ꯫ ꯍꯧꯖꯤꯛ ꯋꯥꯏ ꯋꯥꯏ ꯁꯤꯡꯖꯨ ꯄꯤꯖꯒꯦ꯫ ꯋꯥꯏ ꯋꯥꯏ ꯁꯤꯡꯖꯨ ꯄꯤꯖꯒꯦ ꯃꯊꯪꯗ꯫ ꯋꯥꯏ ꯋꯥꯏꯁꯤꯅ ꯍꯦꯛꯇ ꯍꯦꯜꯂꯛꯑꯦ ꯁꯤꯡꯖꯨꯗꯩ꯫ ꯃꯥꯅꯤ꯫ ꯃꯊꯪꯗꯗꯤ ꯃꯌꯥꯝ ꯃꯌꯥꯝ ꯅꯨꯡꯉꯥꯏꯕ ꯆꯦꯂꯦꯟꯖ ꯄꯨꯗꯨꯅ ꯂꯥꯛꯑꯅꯤ ꯆꯦꯆꯦ꯫ ꯆꯦꯂꯦꯟꯖꯁꯦ ꯃꯕꯥꯅꯤ ꯇꯧꯍꯜꯂꯒꯦ, ꯆꯦꯂꯦꯟꯖ ꯇꯧꯍꯜꯂꯒꯦ꯫ ꯑꯗꯣ ꯌꯥꯔꯅꯤ, ꯂꯝꯕꯥ ꯆꯥꯔꯦ꯫ ꯃꯦꯀꯞꯀ ꯇꯧꯕꯗꯣ ꯇꯧꯁꯦ꯫ ꯅꯨꯡꯉꯥꯏꯅꯤ꯫ ꯑꯗꯣ ꯀꯩ ꯃꯥꯅ ꯊꯣꯛꯂꯛꯀꯗꯣꯏꯅꯣꯒꯗꯤ ꯈꯪꯗꯦ꯫ ꯑꯗꯨꯁꯨ ꯅꯨꯡꯉꯥꯏꯕꯅꯦ ꯌꯥꯝꯅꯀꯣ꯫ ꯃꯥꯅꯦ꯫ ꯂꯥꯏꯟ ꯃꯦꯀꯞ ꯀꯥꯏꯅ ꯌꯥꯝ ꯂꯩꯗꯥꯏꯅꯦ? ꯑꯗꯨꯒꯗꯣ ꯌꯥꯝ ꯅꯨꯡꯉꯥꯏꯕꯅꯦ꯫ ꯕꯟ ꯇꯧꯁꯤꯔꯣ? ꯃꯦꯀꯞꯀꯤ ꯃꯇꯥꯡꯗꯤ ꯑꯩ ꯌꯥꯎꯖꯔꯔꯣꯏ, ꯑꯩꯈꯣꯏꯗꯤ ꯃꯦꯀꯞꯀ ꯊꯥꯎꯔꯗꯤꯀꯣ ꯑꯩ꯫ ꯏꯕꯥꯅꯤ ꯁꯨꯇꯤ ꯈꯨꯗꯤꯡꯒꯤ ꯄꯨꯜꯂꯒꯅꯦ ꯅꯨꯡꯉꯥꯏ ꯅꯨꯡꯉꯥꯏꯕ ꯑꯦꯟꯇꯔꯇꯦꯟꯃꯦꯟ ꯚꯤꯗꯤꯑꯣ ꯑꯃ ꯄꯨꯔꯛꯑꯒꯦ꯫ Entertainment content. ꯑꯗꯨꯅ ꯀꯃꯦꯟ ꯈꯔ ꯈꯔ ꯁꯥꯡ ꯁꯥꯡꯅ ꯏꯕꯤꯔꯝꯃꯨ꯫ ꯑꯩ ꯌꯥꯝ ꯄꯥꯝꯖꯩꯌꯦꯕ꯫ ꯍꯣꯔꯦꯟ ꯄꯥꯊꯣꯔꯛꯄꯗꯨꯁꯨ ꯈꯔ ꯈꯔ ꯁꯥꯡ ꯁꯥꯡ ꯄꯥꯊꯣꯔꯛꯄ꯫ ꯃꯌꯥꯝ ꯅꯨꯡꯁꯤ ꯅꯨꯡꯁꯤꯕ ꯌꯥꯝ ꯂꯩ, ꯑꯗꯨꯕꯨ ꯑꯩꯅ ꯀꯃꯦꯟ ꯄꯥꯕꯗ ꯂꯣꯏ ꯃꯃꯤꯡ ꯄꯜꯂꯛꯀꯅꯤ꯫ ꯑꯝꯇ ꯆꯤꯊꯔꯣꯏ꯫ ꯑꯩꯒꯤꯗꯤ ꯀꯃꯦꯟꯇꯣ ꯗꯥꯏꯔꯦꯛ ꯍꯦꯛꯇ ꯍꯥꯏꯖꯤꯜꯂꯛꯄꯅꯤ꯫ ꯁꯤ ꯑꯩ ꯕꯦꯔꯤꯟꯗ ꯂꯩ ꯎꯅꯕ꯫ ꯑꯗꯨꯅꯦ ꯄꯥꯝꯃꯤꯁꯦ꯫ ꯀꯣꯏꯗꯕꯤꯗ꯫ ꯑꯗꯨꯒꯤ ꯑꯩꯅ ꯄꯥꯕꯗꯨ ꯅꯪ ꯇꯥꯕ ꯅꯠꯇ꯭ꯔꯣ? ꯑꯧ, ꯑꯗꯨꯅ ꯅꯨꯡꯉꯥꯏꯕ꯭ꯔꯥ? ꯑꯗꯨꯃꯥꯏꯅ ꯄꯥꯔꯛꯄ, ꯇꯥꯕꯗꯣ? ꯏꯁꯥ, ꯑꯩꯈꯣꯏꯒ ꯌꯥꯎꯔꯛꯄꯁꯦ ꯅꯨꯡꯉꯥꯏꯕꯅꯦꯕꯀꯣ꯫ ꯃꯥꯅꯦ꯫ ꯑꯩꯈꯣꯏꯅ ꯁꯨꯝ ꯃꯤꯅ ꯇꯧꯔꯛꯄꯗ ꯌꯥꯎꯔꯛꯄꯗ ꯌꯥꯝ ꯅꯨꯡꯉꯥꯏ꯫ ꯑꯩꯒꯤ ꯀꯃꯦꯟ꯫ ꯅꯨꯡꯉꯥꯏ꯫ ꯅꯪ ꯃꯤꯉꯣꯟꯗꯁꯨ ꯍꯥꯏꯕ, "ꯑꯩ ꯀꯃꯦꯟ ꯄꯥꯔꯛꯄꯅꯤ" ꯀꯥꯏ꯫ ꯑꯗꯨꯅ ꯃꯌꯥꯝ ꯀꯃꯦꯟ ꯇꯧꯁꯟꯕꯤꯔꯝꯃꯣ, ꯂꯥꯏꯛ ꯇꯧꯁꯟꯕꯤꯔꯝꯃꯣ꯫ ꯃꯥꯅꯦ꯫ ꯀꯩꯅꯣꯅꯦ, ꯃꯇꯝ ꯀꯨꯏꯅ ꯍꯥꯏꯗꯤ ꯁꯤꯒꯨꯝꯕꯁꯦ ꯃꯃꯥꯡꯗ ꯊꯝꯕ ꯌꯥꯗꯦꯕ ꯑꯩ ꯃꯥꯡꯗ꯫ ꯆꯥꯎ, ꯅꯪꯒꯤꯅꯦ ꯇꯧꯔꯤ꯫ ꯇꯁꯦꯡꯅ ꯍꯥꯏꯔꯕꯗ ꯉꯁꯤꯒꯤ ꯁꯤꯡꯖꯨꯁꯦ ꯈꯤꯇꯪꯗꯤ ꯍꯥꯎꯕ ꯋꯥꯠꯂꯦꯕꯀꯣ꯫ ꯕꯨꯖꯤꯌꯥ ꯑꯗꯣ ꯑꯩꯗꯤ ꯌꯥꯝ ꯆꯥꯟꯅꯗ꯭ꯔꯦ꯫ ꯍꯥꯎꯋꯦ ꯍꯥꯏꯕ꯫ ꯍꯣꯏ, ꯆꯥꯎ, ꯕꯨꯖꯤꯌꯥꯁꯦ ꯈꯔ ꯆꯥꯟꯅꯕ ꯋꯥꯠꯂꯦ꯫ ꯀꯩ, ꯍꯜꯗꯤꯔꯥꯝꯒꯤ ꯕꯨꯖꯤꯌꯥꯗꯨꯔꯣ? ꯃꯥ ꯋꯥꯏ ꯋꯥꯏꯅ ꯇꯧꯔꯝꯃꯒꯗꯤ ꯂꯣꯏꯅ ꯍꯥꯎꯔꯝꯅꯤ꯫ ꯁꯦꯠ ꯀꯥꯏꯒꯗꯕ꯫ ꯑꯃꯨꯛ ꯅꯣꯡꯃ ꯂꯩꯔꯦ ꯀꯩꯅꯣ, ꯃꯇꯝ ꯌꯥꯝ ꯂꯩꯔꯤ꯫ ꯆꯥꯔ ꯂꯣꯏꯔꯦ, ꯃꯊꯪ ꯃꯊꯪ ꯀꯣ꯫ ꯃꯁꯥꯅ ꯇꯧꯖꯕꯩꯗꯤ ꯍꯥꯎꯇꯕ꯫ ꯑꯩꯗꯤ ꯃꯤꯅ ꯇꯧꯕꯤꯔꯗꯤ ꯄꯨꯡꯍꯥꯎꯗ ꯍꯥꯎꯋꯦ꯫ ꯑꯩꯁꯨ ꯇꯧꯅꯦ꯫ ꯅꯣꯏ ꯆꯤꯆꯦꯅ ꯍꯦꯛ ꯁꯨꯇꯤ ꯂꯩꯕꯁꯦ, ꯃꯥ ꯂꯦꯝꯅ ꯊꯥꯗ꯭ꯔꯕꯅꯦ꯫ ꯑꯩꯅ ꯑꯗꯨꯝ ꯑꯩꯅ ꯆꯥꯅꯤꯡꯕ ꯊꯣꯡꯉꯝꯗꯣꯏꯅꯦꯕꯀꯣ꯫ ꯑꯗ ꯁꯨꯇꯤ ꯂꯩꯇꯕꯗꯗꯤ ꯑꯩ ꯑꯗꯨꯝ ꯀꯝꯄꯜꯁꯔꯤ ꯑꯩꯅ ꯑꯗꯨꯝ ꯇꯧꯖꯔꯦꯗꯅꯀꯣ꯫ ꯃꯥꯅꯦ꯫ ꯑꯗꯣ ꯃꯥꯅ ꯅꯣꯡ ꯐꯥꯗꯣꯛ ꯊꯣꯡꯕꯁꯦ ꯑꯩꯗꯤ ꯑꯁ ꯐꯖꯅ ꯐꯨꯊꯔꯦ꯫ ꯀꯩꯝꯇ ꯋꯥꯔꯨꯅꯨ, ꯑꯩ ꯃꯅꯤꯄꯨꯔꯤ ꯕꯨꯇꯤꯛ ꯑꯃ ꯍꯥꯡꯗꯣꯔꯕꯅꯦ ꯁꯤꯗ꯫ ꯐꯅꯦꯛ ꯀꯩꯀꯩꯗꯤ ꯂꯣꯏꯅꯃꯛ ꯂꯣꯏ ꯍꯟꯗꯣꯔꯕꯅꯦ꯫ ꯑꯦꯛꯖꯤꯕꯤꯁꯟꯒ ꯇꯧꯕꯗ꯫ ꯑꯩꯈꯣꯏꯅꯅꯦ, ꯕꯍꯔꯦꯟꯒꯤ ꯆꯠꯄꯗ ꯃꯅꯤꯄꯨꯔꯤ ꯐꯤ ꯏꯜꯂ ꯆꯠꯂꯦꯕꯀꯣ꯫ ꯗꯦꯜꯂꯤꯒꯤ ꯐꯤ, ꯃꯅꯤꯄꯨꯔꯤ ꯐꯤꯗꯤ ꯁꯦꯠ ꯂꯩꯗꯅ꯫ ꯑꯗꯨꯁꯨ ꯑꯩꯈꯣꯏ ꯃꯅꯤꯄꯨꯔꯒꯤ ꯁ꯭ꯇꯥꯏꯜꯅꯤ, ꯈꯨꯗꯨꯝ ꯃꯥꯅꯦꯕꯀꯣ꯫ ꯈꯨꯂꯥꯛꯇꯣ꯫ ꯍꯧꯖꯤꯛꯇꯗꯤ ꯔꯥꯅꯤꯁꯦ ꯃꯅꯤꯄꯨꯔꯒꯤ ꯄꯨꯔꯥ ꯔꯥꯅꯤꯅꯤꯗꯅ꯫ ꯁꯤꯗ ꯌꯣꯟꯐꯝ ꯂꯩꯇꯕ꯭ꯔꯥ? ꯃꯣꯏ ꯄꯥꯝꯃꯦꯅ ꯍꯥꯏꯍꯧꯋꯦ ꯍꯥꯏꯕ꯫ ꯑꯩ ꯀꯁꯇꯃꯔ ꯂꯩꯔꯦ, ꯑꯗꯨꯏꯅꯦ ꯑꯩꯅ ꯑꯗꯣ ꯐꯤꯗꯤ ꯄꯥꯝꯅꯦꯕꯀꯣ꯫ ꯐꯅꯦꯛꯇꯤ ꯈꯪꯗꯦ, ꯃꯣꯏ ꯁꯦꯠꯄ ꯀꯩꯅꯣ ꯇꯧꯒꯗꯕꯅꯤꯅ꯫ ꯐꯅꯦꯛ ꯄꯥꯝꯗꯦ ꯃꯣꯏ, ꯐꯤ ꯈꯛꯇꯅꯦ ꯃꯣꯏ ꯄꯥꯝꯃꯤꯁꯦ꯫ ꯑꯗꯒꯤ ꯑꯩꯁꯨ ꯄꯣꯠꯂꯣꯏ ꯑꯃꯒꯁꯨ ꯊꯝꯒꯦ ꯀꯥꯏꯅ ꯈꯜꯂꯦꯕ꯫ ꯀꯗꯥꯏꯗ ꯍꯥꯡꯉꯤꯅꯣ ꯅꯪꯒꯤꯁꯦ? ꯁꯤ ꯕꯦꯔꯤꯟꯗ ꯑꯗꯨꯝ ꯍꯥꯡꯗꯣꯏꯅꯦ ꯑꯗꯣ꯫ ꯕꯦꯔꯤꯟ ꯀꯗꯥꯏꯗ? ꯈꯪꯗ꯭ꯔꯤ꯫ ꯈꯪꯗ꯭ꯔꯤ, ꯑꯗꯣ ꯂꯥꯏꯁꯦꯟꯁꯇꯤ ꯂꯧꯋꯦꯕ ꯑꯩꯅ꯫ ꯍꯥꯎꯁ ꯑꯣꯐ ꯅꯨꯁꯦꯕꯥ꯫ ꯕꯦꯔꯤꯟꯗ ꯂꯩꯕ ꯃꯌꯥꯝ ꯅꯨꯡꯉꯥꯏꯔꯅꯤ ꯍꯧꯖꯤꯛ ꯃꯅꯤꯄꯨꯔꯤ ꯗ꯭ꯔꯦꯁ ꯐꯪꯕꯗ꯫ ꯐꯅꯦꯛ ꯐꯪꯅꯤ, ꯑꯗꯒꯤ ꯔꯥꯅꯤ ꯐꯤ ꯐꯪꯅꯤ, ꯍꯦꯟꯂꯨꯝꯒꯤ ꯁ꯭ꯋꯦꯇꯔ ꯀꯩꯀꯥ ꯐꯪꯅꯤ, ꯑꯗꯒꯤ ꯄ꯭ꯂꯥꯟꯗꯣ ꯏꯁꯣꯔꯅ ꯆꯥꯟꯕꯤꯔꯒ ꯇꯧꯕ ꯑꯣꯏꯔꯦ꯫ ꯃꯥꯏ ꯄꯥꯛꯄ ꯑꯣꯏꯌꯣ, ꯃꯥꯏ ꯄꯥꯛꯄ ꯑꯣꯏꯌꯣ꯫ ꯑꯐꯕ ꯊꯕꯛ ꯇꯧꯔꯛꯄꯗꯤ ꯑꯩꯈꯣꯏꯗꯤ ꯑꯗꯨꯝ ꯂꯣꯏ ꯑꯦꯄ꯭ꯔꯤꯁꯤꯌꯦꯠ ꯇꯧꯅꯤ꯫ ꯆꯝꯅ ꯊꯥꯗꯣꯛ ꯌꯥꯕ ꯅꯠꯇꯦ꯫ ꯆꯥꯃꯁꯁꯦ ꯊꯥꯗꯣꯛ ꯌꯥꯕ ꯅꯠꯇꯦ꯫ ꯃꯌꯥꯝ ꯑꯩ ꯆꯥꯃꯁꯁꯦꯀꯣ, ꯃꯕꯥꯅꯤ ꯂꯧꯒꯤꯅ ꯄꯥꯈꯠꯇꯅ ꯑꯩ ꯑꯗꯨꯝ ꯁꯦꯟꯅꯔ ꯂꯩꯔꯕ꯫ ꯆꯥꯃꯁ ꯊꯝꯃꯣꯗꯣ꯫ ꯉꯁꯥꯏꯗꯒꯤ ꯁꯨꯃꯥꯏꯅ ꯑꯗꯨꯝ ꯆꯞꯄꯒ ꯆꯥꯊꯣꯛꯑꯦ꯫ ꯆꯥꯃꯁꯁꯦ ꯌꯥꯝ ꯊꯤ ꯁꯦꯟꯅꯕꯗꯣ, ꯌꯥꯝ ꯊꯤꯅ ꯄꯥꯝꯃꯨꯖꯕꯗꯣ ꯑꯩ ꯊꯝꯕ꯫ ꯑꯩ ꯅꯤꯡꯁꯤꯡꯂꯒ ꯑꯃꯨꯛ ꯊꯝꯃꯦ꯫ ꯑꯗꯨꯅ ꯑꯩꯁꯨ ꯀꯩꯅꯣꯝ ꯍꯥꯏꯅꯤꯡꯉꯛꯄ꯫ ꯌꯥꯝ ꯋꯥꯅ ꯆꯞꯄꯒ ꯑꯗꯨꯝ ꯆꯥꯕ ꯉꯁꯥꯏꯗꯒꯤ꯫ ꯑꯩ ꯆꯪꯕ ꯉꯝꯗ꯭ꯔꯦ꯫ ꯆꯥꯃꯁ ꯊꯝꯗ꯭ꯔꯦ꯫ ꯑꯩ ꯄꯤ ꯇꯥꯃꯣꯟ ꯑꯩ ꯋꯥ ꯑꯃ ꯅꯤꯡꯁꯤꯡꯉꯛꯄ꯫ ꯆꯥꯃꯁꯇꯨ ꯊꯝꯃꯣꯏ ꯇꯧꯕ꯫ ꯑꯩ ꯉꯁꯥꯏ ꯍꯥꯏꯅꯤꯡꯉꯤꯅꯦꯕ꯫ ꯆꯥꯗꯨ ꯄꯥꯏ ꯆꯥꯃꯁꯇꯨ ꯆꯥꯗꯨ ꯅꯥꯀꯟꯗ ꯁꯤꯁꯨ ꯑꯃꯨꯛ ꯄꯥꯏꯔꯦ꯫ ꯑꯩꯗꯤ ꯉꯁꯥꯏꯅ ꯎꯠꯄ ꯅꯣꯏꯕꯥꯅꯤ ꯉꯝꯕ꯭ꯔꯣꯗꯣ? ꯑꯩ ꯇꯧꯖꯔꯒ ꯑꯩ ꯍꯥꯏꯔꯛꯇꯕꯅꯦ ꯃꯤꯉꯣꯟꯗ꯫ ꯍꯧꯖꯤꯛ ꯃꯁꯥꯅ ꯒ꯭ꯌꯥꯟ ꯇꯥꯔꯛꯑꯦ꯫ ꯑꯩ ꯀꯞꯄꯦ꯫ ꯑꯩ ꯆꯥꯗꯨ ꯄꯩꯁꯦ ꯄꯥꯏꯅꯤꯀꯣ꯫ ꯑꯩ ꯆꯥ ꯍꯥꯏꯗꯣ ꯀꯞꯄꯦ꯫ ꯀꯞꯄꯦ꯫ ꯃꯌꯥꯝ ꯂꯣꯏ ꯁꯤꯠ ꯁꯤꯠ ꯅꯥꯟꯈ꯭ꯔꯦ꯫ ꯂꯣꯏꯁꯜꯂꯒꯦ ꯇꯣ, ꯏꯆꯥ ꯑꯅꯤ ꯀꯥꯔꯛꯇ ꯑꯩꯁꯨ ꯑꯃꯨꯛꯇ ꯂꯣꯏꯔꯦ, ꯐꯤꯠ ꯑꯣꯏꯈ꯭ꯔꯦ꯫ ꯇꯣ ꯁꯤꯅ ꯄꯨꯡꯗꯣꯟꯅꯦ꯫ ꯁꯤ ꯃꯌꯥꯝꯁꯦ ꯆꯥꯕ ꯂꯣꯏꯔꯦ, ꯑꯗꯨꯝ ꯄꯨꯛ ꯊꯟꯗ꯭ꯔꯤ꯫ ꯄꯨꯛ ꯊꯟꯗ꯭ꯔꯤ, ꯁꯤ ꯃꯌꯥꯝ ꯆꯥꯕ ꯂꯣꯏꯔꯦ꯫ ꯍꯧꯖꯤꯛ ꯑꯥꯏꯁ ꯀ꯭ꯔꯤꯝ ꯆꯥꯕ ꯆꯠꯂꯁꯦ꯫ ꯑꯥꯏꯁ ꯀ꯭ꯔꯤꯝ ꯑꯍꯥꯎꯕ ꯆꯥꯐꯝ ꯂꯩꯕꯀꯣ, ꯑꯗꯨ ꯑꯃꯨꯛ ꯄꯤꯖꯒꯦꯕ꯫ ꯃꯥ ꯈꯪꯉꯝꯕ ꯌꯥꯏ, ꯈꯪꯉꯝꯗꯕ ꯌꯥꯏ, ꯑꯗꯣ ꯃꯇꯨꯡꯗ ꯆꯥꯖꯅꯕ ꯉꯁꯤꯒꯤ ꯑꯥꯏꯁ ꯀ꯭ꯔꯤꯝ ꯆꯥꯐꯝꯁꯦ ꯑꯃꯨꯛ ꯄꯨꯔꯒꯦ꯫ ꯃꯌꯥꯝ ꯀꯥꯏꯅꯔꯁꯦ ꯉꯁꯤꯒꯤ ꯀꯥꯏꯅꯗꯦ, ꯑꯥꯏꯁ ꯀ꯭ꯔꯤꯝ ꯆꯥꯕ ꯆꯠꯂꯨꯁꯦ꯫ ꯑꯥꯏꯁ ꯀ꯭ꯔꯤꯝꯗꯨꯁꯨ ꯍꯣꯔꯦꯟ, ꯑꯣ꯫ ꯑꯥꯏꯁ ꯀ꯭ꯔꯤꯝ ꯆꯥꯕꯁꯨ ꯃꯌꯥꯝ ꯄꯨꯔꯨꯁꯤ ꯀꯩꯅꯣ꯫ ꯍꯣꯏ, ꯍꯣꯏ꯫ ꯀꯣ? ꯑꯩꯈꯣꯏ ꯑꯥꯏꯁ ꯀ꯭ꯔꯤꯝ ꯆꯥꯐꯝ ꯌꯧꯔꯦ꯫ Ice cream. ꯂꯤꯛ ꯃꯌꯥꯝꯁꯨ ꯌꯣꯜꯂꯦ, ꯃꯃꯥ꯫ ꯀꯅꯥ ꯀꯅꯥ ꯁꯅꯥ ꯂꯩꯅꯤꯡꯕ ꯃꯌꯥꯝ ꯍꯥꯏꯔꯣ, ꯑꯩꯈꯣꯏ ꯌꯨꯝ ꯊꯣꯛꯂꯛꯄ ꯂꯤꯛꯁꯤꯒꯤ ꯅꯥꯀꯟ ꯇꯨ ꯑꯁꯣꯝꯗ ꯂꯩꯕ ꯄꯔꯄꯜꯒꯤꯁꯦ꯫ ꯁꯤꯗ ꯑꯥꯏꯁ ꯀ꯭ꯔꯤꯝ ꯆꯥ ꯂꯥꯛꯏꯅꯦ ꯑꯩꯈꯣꯏ꯫ ꯁꯅꯥ ꯃꯌꯥꯝꯗꯣ ꯌꯦꯡꯉꯨ, ꯑꯩꯈꯣꯏ ꯂꯩꯔꯛꯀꯦ꯫ ꯃꯌꯥꯝ ꯑꯄꯥꯝꯕ ꯌꯥꯎꯗꯦ ꯍꯥꯏꯔꯣ, ꯂꯩꯖꯔꯛꯑꯒꯦ꯫ ꯁꯣꯝꯗꯁꯨ ꯅꯪ ꯔꯥꯏꯠ ꯔꯣꯝꯗꯁꯨ ꯂꯩ ꯇꯣ, ꯁꯣꯝꯗ꯫ ꯁꯅꯥ ꯅꯣꯏ ꯌꯨꯝ ꯂꯩ꯫ ꯆꯕꯥꯛ ꯆꯕꯥꯛ ꯑꯗꯅꯀꯣ꯫ ꯑꯩ ꯆꯨꯔꯥꯀꯔꯟꯒꯤꯁꯦ ꯂꯤꯈꯣꯡ ꯑꯝꯇ ꯂꯩꯈꯤꯁꯤꯔꯥ ꯈꯪꯗꯦ꯫ ꯑꯗꯨꯒ ꯁꯥꯗꯣꯛꯑꯣ꯫ ꯏꯌꯥ, ꯑꯥꯏꯁ ꯀ꯭ꯔꯤꯝ ꯄꯤꯌꯣ꯫ ꯀ꯭ꯔꯤꯝ ꯍꯥꯎꯕ꯭ꯔꯥ ꯍꯥꯏꯔꯣ? ꯑꯕꯦꯝꯃ ꯌꯥꯎꯕꯩ ꯌꯥꯝ ꯍꯥꯎꯋꯦ꯫ ꯅꯝꯗꯅ ꯄꯤꯖꯕꯒꯤ꯫ ꯁꯦ ꯃꯃꯥꯁꯨ꯫ ꯑꯩ ꯅꯍꯥꯟꯈꯩ ꯆꯥꯗꯕꯅꯦ, ꯑꯕꯦꯝꯃ ꯌꯥꯎꯕꯒꯤ ꯉꯁꯤ ꯆꯥꯔꯒꯦ ꯇꯧꯕ꯫ ꯑꯁꯦꯡꯕ ꯍꯥꯏꯔꯛꯑꯣ, ꯁꯤ ꯑꯥꯏꯁ ꯀ꯭ꯔꯤꯝ ꯍꯥꯎꯕꯅꯦ, ꯐ꯭ꯂꯦꯕꯔ ꯑꯅꯤꯅꯦ꯫ ꯃꯦꯡꯒꯣꯒ? ꯕ꯭ꯂꯨꯕꯦꯔꯤꯒ꯫ ꯍꯣꯏ, ꯑꯩꯒꯤꯗꯤ ꯌꯦꯡꯉꯣ, ꯁꯤ ꯅꯨꯄꯤ ꯃꯆꯥꯁꯦ ꯌꯦꯡꯉꯣ꯫ ꯑꯕꯦꯝꯃ꯫ ꯑꯗꯨꯗ ꯋꯥꯟ꯫ ꯑꯁꯤꯅ ꯍꯦꯜꯂꯦ ꯇꯥꯡꯕ꯫ ꯄꯤꯖꯒꯦꯕ꯫ ꯃꯌꯥꯝ ꯑꯥꯏꯁ ꯀ꯭ꯔꯤꯝ ꯆꯥꯊꯣꯛꯈꯤꯒꯦ꯫ ꯃꯣꯏ ꯌꯨꯝ ꯌꯧꯔꯦ ꯍꯧꯖꯤꯛ꯫ ꯊꯤꯜꯂꯛꯏꯅꯦ꯫ ꯃꯁꯨ ꯀꯞꯄꯤꯔꯣ? ꯁꯦ, ꯅꯦꯅꯦ ꯍꯣꯏ ꯌꯨꯝ ꯌꯧꯔꯦ꯫ ꯅꯦꯅꯦ ꯍꯣꯏ ꯌꯨꯝ ꯌꯧꯔꯦ꯫ ꯂꯥꯛꯑꯣ, ꯆꯪꯉꯁꯤ꯫ ꯅꯣꯡ ꯃꯀꯨꯞ ꯃꯀꯨꯞ ꯅꯣꯡ ꯃꯀꯨꯞ ꯃꯀꯨꯞꯀ ꯀꯦꯜꯂꯛꯑꯦ ꯀꯩꯅꯣꯗ꯫ ꯅꯦꯅꯦ꯫ ꯇꯣꯡꯍꯟꯒꯦ ꯑꯩ꯫ ꯌꯥꯅꯤ, ꯁꯤꯗ ꯑꯗꯨꯝ ꯑꯁꯣꯝꯗ ꯏꯕꯤꯒꯦ꯫ ꯍꯣꯏꯗ, ꯉꯥꯛꯇꯪ꯫ ꯉꯥꯏꯍꯥꯛꯇꯪ ꯌꯥꯅꯤꯁꯦ꯫ ꯅꯦꯅꯦ ꯍꯣꯏꯒꯤ ꯌꯨꯝ ꯌꯧꯔꯦ꯫ Bye bye. See you next time. See you next time. Bye bye, bye bye. Okay, bye bye. ꯃꯊꯪꯒꯤ ꯚꯤꯗꯤꯑꯣꯗꯤ ꯃꯣꯏꯗ ꯑꯃꯨꯛ ꯇꯧꯔꯛꯑꯒꯦ꯫ ꯑꯥꯎ, ꯃꯣꯏꯗ ꯑꯃꯨꯛ ꯇꯧꯔꯛꯑꯅꯤ꯫